Hai ma'am, ngasi mukbang amuk putuna laksare. Ngasigi mukbangdi ꯆꯦꯡꯒꯨꯝꯒ ꯑꯩꯈꯣꯏꯒꯤ ꯉꯥꯃꯨꯒ ꯑꯗꯒꯤ ꯃꯣꯔꯣꯛ ꯑꯇꯦꯛꯄꯒ ꯏꯔꯣꯟꯕ ꯑꯃ ꯂꯩꯔꯦ ꯁꯤꯗ, ꯑꯗꯒꯤ ꯈꯪꯒ ꯌꯦꯔꯨꯝꯒ ꯇꯥꯎꯕ ꯑꯃ ꯂꯩꯔꯦ, ꯑꯗꯒꯤ ꯃꯣꯔꯣꯛ ꯑꯇꯦꯛꯄ ꯁꯤ ꯂꯩꯔꯦ, ꯎꯇꯤ ꯂꯩꯔꯦ, ꯁꯤ ꯆꯅꯝ ꯂꯩꯔꯦ, ꯑꯗꯒꯤ ꯁꯤ ꯉꯥ ꯊꯣꯡꯕꯁꯤꯗꯤ ꯑꯩꯗꯤ ꯃꯔꯨꯁꯤ kaya chaba hay takaduna ngaji yam hapsadra adagi thabi si leira adagi chak si leire ko mayam ai chaba haujarake ado ahan bagi sidi mayam gi uti ga tawraga ahan sidi mayam gi ado yem si khatang hapke ko to ahan sidi mayam gi to ai haujarake fazana hawre ngasi sidi ngasi fazana hawe ꯆꯦꯡꯒꯨꯝ ꯁꯤ ꯍꯥꯎꯋꯦ ꯃꯣꯔꯣꯛ ꯑꯇꯦꯛꯄꯒ ꯏꯔꯣꯟꯕꯁꯦ hào hào đấy to moro de pone wasya ya fazana hào ngasi ja
ꯃꯊꯦꯜ ꯃꯌꯥꯝꯁꯤ ꯍꯥꯎꯃꯟꯗꯅ ꯆꯦꯡꯒꯨꯝꯒ ꯑꯗꯨ ꯌꯦꯔꯨꯝꯒꯁꯤ ꯍꯥꯎꯃꯟꯗꯅ ꯁꯣꯝꯗ ꯉꯥ ꯊꯣꯡꯕ ꯂꯩꯁꯤ ꯀꯥꯎꯔꯦ ꯑꯇꯩꯁꯤ ꯍꯥꯎꯃꯟꯗꯅ ꯉꯥ ꯊꯣꯡꯕ ꯑꯃꯨꯛ ꯆꯥꯔꯛꯑꯒꯦ ꯑꯩ ꯀꯥꯎꯊꯣꯛꯈ꯭ꯔꯦ ꯁꯣꯝꯗ ꯑꯃꯁꯤ ꯍꯥꯎꯃꯟꯗꯅ ꯆꯦꯡꯒꯨꯝ ꯊꯣꯡꯕꯁꯨ ꯌꯥꯝ ꯍꯥꯎꯕ ꯍꯥꯏꯇꯥꯔꯦ ꯉꯁꯤꯒꯤ ꯃꯣꯔꯣꯛ ꯏꯔꯣꯟꯕꯁꯦ ꯑꯗꯨꯒꯤ ꯈꯪꯒ ꯌꯦꯔꯨꯝꯒ ꯉꯧꯕꯁꯤꯁꯨ ꯌꯥꯝ ꯍꯥꯎꯕ ꯎꯇꯤꯁꯤꯁꯨ ꯍꯥꯎꯋꯦ ꯑꯗꯨ ꯍꯥꯎꯃꯟꯗꯅ ꯑꯩꯁꯤ ꯉꯥ ꯊꯣꯡꯕꯁꯤ ꯀꯥꯎꯈ꯭ꯔꯕꯅꯦꯕ ꯌꯥꯔꯦ ꯍꯥꯎꯔꯦ ꯐꯖꯅ ꯉꯥꯁꯤꯁꯨ ꯍꯥꯎꯔꯦ ꯌꯥꯔꯦ ꯑꯁ ꯍꯥꯎꯔꯦ ꯆꯥꯔꯦ ꯐꯖꯅ ꯍꯥꯎꯁꯨ ꯍꯥꯎꯔꯦ ꯑꯗꯨꯅꯅꯦ ꯆꯥꯔꯤꯁꯦ ꯉꯁꯤꯁꯦ ꯉꯥ ꯃꯍꯤꯁꯨ ꯍꯥꯞꯆꯤꯜꯂꯒꯦ ꯃꯤꯛꯁ ꯇꯧꯁꯤꯜꯂꯒꯦ ꯐꯖꯅ ꯍꯥꯎꯋꯦ ꯑꯩꯁꯦ ꯍꯥꯎꯃꯟꯗꯅ ꯑꯩꯁꯦ ꯉꯁꯤꯁꯦ ꯉꯥ ꯊꯣꯡꯕꯒ ꯀꯥꯎꯋꯦ ꯆꯦꯡꯒꯨꯝꯁꯤꯅ ꯍꯥꯎꯕ ꯈꯨꯍꯥꯎꯁꯤꯗꯤ
ꯍꯥꯎꯃꯜꯂꯦ ꯈꯤꯇꯪꯒ ꯆꯥꯕꯁꯤꯡꯁꯤꯒꯦ ꯍꯥꯎꯗꯤ ꯍꯥꯎꯋꯦꯁꯦ ꯑꯗꯨ ꯆꯥꯕꯁꯤ ꯉꯝꯗ꯭ꯔꯦꯁꯦ ꯉꯁꯥꯏ ꯁꯣꯝꯗ ꯃꯌꯥꯝ ꯆꯥꯈꯤꯕꯗꯣ ꯑꯁ ꯃꯌꯥꯝꯅ ꯑꯃꯨꯛ ꯆꯥꯕ ꯉꯝꯗꯦ ꯍꯥꯏꯈꯤꯅꯤꯗ ꯑꯩ ꯆꯥꯊꯣꯛꯑꯒꯦꯗ ꯃꯁꯤ ꯅꯨꯡꯉꯥꯏꯇꯦꯗ ꯁꯤ ꯌꯥꯝ ꯆꯥꯔꯕꯁꯤꯕꯨ ꯆꯥꯕ ꯉꯝꯗꯦ ꯑꯃꯨꯛ ꯍꯥꯏꯈꯤꯅꯤ ꯆꯥꯊꯣꯛꯑꯒꯦ ꯑꯁ ꯐꯖꯅ ꯍꯥꯎꯋꯦ ꯌꯥꯎꯈ꯭ꯔꯦ ꯃꯌꯥꯝ ꯃꯊꯪꯒꯤ ꯚꯤꯗꯤꯑꯣ ꯉꯥꯏꯕꯤꯔꯝꯃꯣ ꯃꯌꯥꯝ ꯑꯩꯒꯤ ꯆꯦꯅꯦꯜꯁꯤꯕꯨ ꯅꯨꯡꯉꯥꯏꯕꯤꯔꯕꯗꯤ ꯂꯥꯏꯛ ꯁꯤꯌꯔ ꯁꯕꯁꯀ꯭ꯔꯥꯏꯕ ꯇꯧꯕꯤꯔꯝꯃꯣ ꯃꯌꯥꯝ ꯉꯁꯤꯒꯤꯗꯤ ꯕꯥꯏ ꯕꯥꯏ